ngasi channel asina pujarakliba topic asi kuki aikoina khunchai haiga su khangnaba kanglup furup asigi haurakphamgi matangda nainaba gi topic ama aikoina pujarakli kanglai pakta matau karamna kuki leirakibagi haibasigi matangda samamnaba kokhannanaba upai karino Singna koina pansaba singmina koina pangakpa haina yamna nungsi saithaduna ingna sikna leijaramba kanglaipak asi ngasidi hugi tinjai kapsinduna amaga nungsina handabagi maru hulhanba ngamba miyoi kayagi saidangpham oire achauba community haiduna miyoibagi minungsitana thallaba wakhallona mapung oiba maitai haiba kanglup asigi phibam asi yamna sikchinna senahauba matam haibadu oirakle hौजिक लमदम असिदा थोकलिबा पामदबा यंगहैदबा ताहैदबा अमसुंग उहैदबा कयासी करिनो कमदौना कदाइदगी थोकलक्लिबनो हाइबदु मुन्ना थिदोक्तुना खंदोकपगा लोइनना खोंफम सेना लेपगी मतम अदु ओइरे हंदकता ममांगदा अमुक्ता थोकखिद्रिबा मवोंगदा हौखिबा मतम खरदा मोरेदा अमदि चुचानपुरदा थोकखिबा पामदबा नुंगाइतबा थौदोकसिंग अदुगी मरम अइखोइना मुन्ना खंदोकपा तंगाइमकफदे लमदम सिदा लैरिबा कम्युनिटी सिंगी मरक्ता कुकी हाइबा ट्राइब मखल असिगी हौरकफमसी तसेंगना कदाइदगिनो हाइबसी अयाम्बना खंगनदे अदुंगै ममांगै खुंचाई हाइरगसु खंगनबा कुकी फुरुपकी मियोय असि म्यांमार अमसुंग कंगलैपाक कसार अमसुंग अराकानगी सिंगसांगसिंग असिगी मरक्ता लैबा मियोय सिंगनी अदुबु मखोइबु खोंजोय नत्रगा खुंचाईगी महुत्ता कुकी हाइना चितागोंगदा लैबा सिंगबु खंगनबा हौखि मसिगी वाहै असि आसामिस नत्रगा बांग्लादेश सिंगी वाहैनी मखोइना मफम अदुवाइदा लैबा सिंगमी सिंगबु कुकी हाइना खंगनै ममैथंगदा ब्रिटिशना कुकी हाइबा वाहैसी पाक सन्ना सिजिन्नबा हौखिबनी कंगलैपाकता कुकी हाइबा फुरुप असिना खुन चाइना ताबदगी खुनचाई नत्रगा खोंसाई हाइबदुगी महूत सिनखिबनी ममांगैदगी कंगलैपाकी ngamkhoi asi asukki matik pak saurami ख्रीष्ट 1958 gi mikok thibagi matung inna kanglaipakta khunchai masing asi aimol chanipan gi kunthraga taru gangte 1338 mar 1938 lamgang 2412 lusai natraga mizo haina khangnariba kanglup asi 1800 paite 1985 ralte 53 simje 1938 salte ahum wifi 1939 jau 10 supna hongfu thadau 1958 supna 85 asini loinena ख्रीष्ट 1958 gi mikok thibagi matung inna songthu khasina chingbana mising 1918 aduga purum haukip baite zomi mate zomi na singbe singidi mising chap chama phangba ngamde Zalengam haiba lairiki matung ina Chittagongda leiba kuki sing adugi susai tengtha haibadi maru amasung khayungtha asini makhoi asi sub tribe tare thokna khaidoi madugi tipera natraga marum kuki sus maso harga su khangnaba banjogis pankhon singdus natraga lekhar amasung hauglongni atopa kuki sinmi singdi chongloi amasung hangsing dongel gaite gangte haukip mar
Kipgen, Lungdim, Lamkang, Lunkim, Changan, Lenthang, hꯧꯖꯤꯛꯅ Telin ꯍꯥꯏꯔꯒꯁꯨ ꯈꯪꯅꯩ, Thangzio, Kolhen, Langum ꯑꯃꯁꯨꯡ Lahangan, Milhep, Mate, Paite, Silhau ꯂꯣꯏꯅꯅ Tidimchin ꯀꯥꯡꯂꯨꯞꯀꯤ Paite, Zomi, Marnꯆꯤꯡꯕ ꯑꯁꯤꯒꯤ ꯇꯣꯉꯥꯟꯕ ꯅꯥꯠꯄꯨ ꯀꯜꯆꯔ ꯇ꯭ꯔꯦꯗꯤꯁꯟꯅꯆꯤꯡꯕ ꯇꯣꯉꯥꯟꯕ ꯂꯩꯖꯩ꯫ ꯃꯔꯨꯑꯣꯏꯕ ꯈꯨꯟꯆꯥꯏ ꯀꯥꯡꯂꯨꯞ ꯑꯁꯤ ꯊꯥꯗꯧ ꯃꯥꯔ ꯑꯃꯁꯨꯡ ꯄꯥꯏꯇꯦ ꯖꯧꯃꯤꯁꯤꯡꯅ ꯑꯣꯏꯔꯤ꯫ ꯈꯨꯟꯆꯥꯏꯒꯤ ꯍꯧꯔꯛꯐꯝ ꯁꯥꯔ ꯖꯦꯝꯁ ꯖꯣꯟꯁꯇꯣꯟꯒꯤ ꯂꯥꯏꯔꯤꯛ ꯃꯅꯤꯄꯨꯔ ꯑꯃꯁꯨꯡ ꯅꯥꯒꯥ ꯍꯤꯜꯁ 1935ꯒꯤ ꯂꯩꯃꯥꯏ 15ꯒꯤ ꯃꯇꯨꯡ ꯏꯟꯅ ꯀꯨꯀꯤꯁꯤꯡꯅ ꯃꯅꯤꯄꯨꯔꯗ ꯈ꯭ꯔꯤꯁꯇ 1933 ꯑꯗꯨꯋꯥꯏꯗꯒꯤ ꯍꯧꯅ ꯈꯨꯟꯗꯥ ꯂꯩꯇꯥꯕ ꯍꯧꯔꯦ ꯍꯥꯏꯔꯤ꯫ ꯃꯁꯤ ꯇꯤꯗꯤꯝꯆꯤꯟ ꯑꯃꯁꯨꯡ ꯃꯤꯖꯣꯆꯤꯟꯒꯤ ꯀꯥꯡꯂꯨꯞꯁꯤꯡ ꯑꯣꯏꯔꯝꯕ ꯌꯥꯏ ꯍꯥꯏꯅ ꯊꯥꯖꯅꯩ꯫ ꯂꯣꯏꯅꯅ ꯒꯥꯡꯇꯦ ꯐꯨꯔꯨꯞ ꯑꯁꯤꯁꯨ ꯕꯔꯃꯥꯗꯒꯤ ꯂꯥꯛꯈꯤ ꯍꯥꯏꯔꯤ꯫ ꯃꯁꯤ ꯇꯤꯗꯤꯝꯆꯤꯟ ꯑꯃꯁꯨꯡ ꯃꯤꯖꯣꯆꯤꯟꯒꯤ ꯀꯥꯡꯂꯨꯞꯁꯤꯡ ꯑꯣꯏꯔꯝꯕ ꯌꯥꯏ꯫ ꯂꯣꯏꯅꯅ ꯒꯥꯡꯇꯦ ꯐꯨꯔꯨꯞ ꯑꯁꯤꯁꯨ ꯕꯔꯃꯥꯗꯒꯤ ꯂꯥꯛꯈꯤ ꯍꯥꯏꯔꯤ꯫ ꯃꯈꯣꯏꯁꯤꯡ ꯑꯁꯤ ꯈꯨꯟ 53ꯗ ꯂꯩꯗꯨꯅ ꯍꯧꯖꯤꯛ ꯆꯥꯎꯔꯥꯛꯅ ꯃꯤꯁꯤꯡ 10,000ꯃꯨꯛ ꯁꯨꯔꯦ꯫ ꯄꯥꯏꯇꯦꯁꯤꯡ ꯑꯁꯤ ꯆꯤꯟꯋꯤ ꯍꯥꯏꯕ ꯈꯥ ꯊꯪꯕ ꯆꯤꯅꯥ ꯅꯠꯇ꯭ꯔꯒ ꯆꯤꯟ ꯍꯤꯜꯒꯤ ꯁꯔꯨꯛꯁꯤꯡꯗꯒꯤ ꯂꯥꯛꯈꯤ꯫ ꯄꯥꯏꯇꯦ ꯍꯥꯏꯕꯗꯤ ꯄꯥꯏ ꯍꯥꯏꯕꯒꯤ ꯑꯔꯊꯗꯤ ꯄꯥꯏꯊꯣꯔꯛꯄ ꯑꯃꯁꯨꯡ ꯇꯦ ꯍꯥꯏꯕꯒꯤ ꯑꯔꯊꯅ ꯑꯄꯨꯟꯕ ꯍꯥꯏꯅꯩ꯫ ꯄꯥꯏꯇꯦꯒꯤ ꯂꯥꯏꯅꯤꯡ ꯑꯔꯤꯕ ꯑꯃ ꯂꯩꯔꯝꯃꯤ, ꯃꯗꯨꯕꯨ ꯑꯩꯈꯣꯏꯅ ꯏꯅꯤꯌꯥꯟ ꯍꯥꯏꯅ ꯈꯪꯅꯩ꯫ ꯃꯁꯤ ꯄꯥꯎꯆꯤꯟ ꯍꯥꯎ ꯍꯥꯏꯕ ꯑꯗꯨꯅ ꯍꯧꯗꯣꯛꯂꯝꯕꯅꯤ꯫ ꯃꯇꯝ ꯑꯗꯨꯗ ꯃꯍꯥꯛꯀꯤ ꯃꯇꯨꯡ ꯏꯟꯕ ꯀꯌꯥ ꯂꯩꯔꯝꯃꯤ꯫ ꯃꯁꯤꯒꯤ ꯂꯥꯏꯅꯤꯡ ꯑꯁꯤꯅ ꯇꯦꯡꯕꯥꯟꯕ ꯃꯄꯨ-ꯃꯥꯕꯨ ꯈꯨꯔꯨꯝꯖꯩ ꯑꯃꯁꯨꯡ ꯁꯥꯟꯅ ꯌꯨꯅꯩꯕ ꯌꯥꯔꯝꯗꯦ꯫ ꯃꯇꯧ ꯑꯁꯨꯝꯅ ꯃꯥꯔꯁꯤꯡꯅ ꯃꯈꯣꯏꯒꯤ ꯃꯄꯥ-ꯃꯄꯨꯁꯤꯡ ꯑꯗꯨ ꯁꯨꯏꯂꯨꯡ ꯍꯥꯏꯕ ꯆꯤꯅꯥꯒꯤ ꯃꯐꯝ ꯑꯃꯗꯒꯤ ꯂꯥꯛꯈꯤ ꯍꯥꯏꯅ ꯊꯥꯖꯅꯩ꯫ ꯃꯥꯔꯁꯤꯡ ꯑꯁꯤ ꯅꯣꯔꯊ-ꯏꯁ꯭ꯠ ꯏꯟꯗꯤꯌꯥ ꯑꯃꯁꯨꯡ ꯕꯔꯃꯥꯗ ꯂꯩꯔꯒꯁꯨ ꯃꯈꯣꯏꯁꯤꯡ ꯑꯁꯤ ꯃꯅꯤꯄꯨꯔꯒꯤ ꯆꯨꯔꯆꯥꯟꯄꯨꯔ ꯑꯃꯁꯨꯡ ꯇꯤꯄꯥꯏꯃꯨꯛ, ꯕꯪꯒꯥꯏ ꯆꯤꯡꯁꯥꯡ ꯑꯃꯁꯨꯡ ꯖꯤꯔꯤꯕꯥꯝꯅꯆꯤꯡꯕꯗ ꯈꯨꯟꯗꯥ ꯂꯩꯇꯥꯕ ꯍꯧꯔꯛꯈꯤ꯫ ꯃꯈꯣꯏꯅ ꯇꯤꯄꯥꯏꯃꯨꯛꯄꯨ ꯔꯣꯡꯂꯦꯕꯥꯏꯁꯨ ꯀꯧꯏ꯫ ꯃꯁꯤ ꯇꯨꯏꯔꯨꯡ, ꯔꯨꯡꯎ ꯑꯃꯁꯨꯡ ꯕꯥꯏ, ꯇꯨꯏꯕꯥꯏ ꯇꯨꯔꯦꯜꯁꯤꯡꯒꯤ ꯏꯇꯤꯟꯐꯝ ꯑꯣꯏꯔꯤ꯫ ꯃꯔꯝ ꯑꯗꯨꯅ ꯃꯈꯣꯏꯅ ꯑꯁꯦꯡꯕ ꯇꯨꯔꯦꯜꯒꯤ ꯃꯐꯝꯅꯤ ꯍꯥꯏꯅ ꯊꯥꯖꯅꯩ꯫ ꯄꯥꯏꯇꯦꯒꯨꯝꯅ ꯁꯤꯝꯖꯦ ꯑꯁꯤ ꯁꯤꯝ ꯍꯥꯏꯕꯁꯤ ꯅꯣꯡꯄꯣꯛ, ꯇꯦ ꯍꯥꯏꯕꯗꯤ ꯐꯨꯔꯨꯞ, ꯑꯄꯨꯟꯕ ꯅꯠꯇ꯭ꯔꯒ ꯀꯥꯡꯂꯨꯞ ꯅꯠꯇ꯭ꯔꯒ ꯅꯣꯡꯄꯣꯛꯇꯒꯤ ꯂꯥꯛꯄ ꯐꯨꯔꯨꯞ ꯍꯥꯏꯅꯩ꯫ ꯃꯇꯧ ꯑꯁꯨꯝꯅ ꯈ꯭ꯔꯤꯁꯇꯥꯟ ꯂꯥꯏꯅꯤꯡ ꯆꯠꯈ꯭ꯔꯕ ꯃꯇꯨꯡꯗ ꯃꯈꯣꯏꯒꯤ ꯀꯜꯆꯔ, ꯆꯠꯅꯕꯤ, ꯇ꯭ꯔꯦꯗꯤꯁꯟꯅꯆꯤꯡꯕ ꯃꯅꯥꯠ ꯂꯥꯏꯅꯤꯡꯗ ꯑꯍꯣꯡꯕ ꯀꯌꯥ ꯂꯥꯛꯈꯤ꯫ ꯈ꯭ꯔꯤꯁꯇꯥꯟ ꯂꯥꯏꯅꯤꯡ ꯑꯁꯤ ꯎꯈ꯭ꯔꯨꯜꯒꯤ ꯆꯁꯥꯠ ꯂꯝꯗꯒꯤ ꯁꯟꯗꯣꯔꯛꯇꯨꯅ ꯃꯊꯪ ꯀꯪꯂꯩꯄꯥꯛꯇ ꯂꯩꯕ ꯀꯨꯀꯤ ꯆꯤꯡꯃꯤꯁꯤꯡ ꯑꯌꯥꯝꯕꯗ ꯈ꯭ꯔꯤꯁꯇꯥꯟ ꯂꯥꯏꯅꯤꯡ ꯁꯟꯗꯣꯛꯈꯤ꯫ ꯃꯁꯤ ꯎꯈ꯭ꯔꯨꯜꯗ ꯑꯍꯥꯟꯕ ꯈ꯭ꯔꯤꯁꯇ 1563 ꯑꯗꯨꯋꯥꯏꯗ ꯁꯔ ꯋꯤꯂꯤꯌꯝ ꯄꯤꯇꯤꯒ꯭ꯔꯤꯎ ꯑꯃꯁꯨꯡ ꯐꯌꯦꯡꯗꯒꯤ ꯑꯉꯣꯝ ꯄꯨꯔꯨꯝ ꯁꯤꯡꯍ ꯑꯅꯤꯅ ꯈ꯭ꯔꯤꯁꯇꯥꯟ ꯂꯥꯏꯅꯤꯡ ꯁꯟꯗꯣꯛꯄ ꯑꯗꯨꯒꯤ ꯃꯍꯩꯅꯤ ꯍꯥꯏꯅ ꯂꯧꯅꯔꯤ꯫ ꯂꯣꯏꯅꯅ ꯑꯥꯏꯃꯣꯜꯁꯤꯡ ꯑꯁꯤꯁꯨ ꯆꯤꯟꯋꯤꯟ ꯏꯔꯥꯋꯥꯗꯤ ꯇꯨꯔꯦꯜꯒꯤ ꯃꯄꯥꯟꯗꯒꯤ ꯃꯣꯔꯦꯗ ꯈꯨꯟꯗꯥꯕ ꯍꯧꯈꯤ꯫ ꯃꯗꯨꯗꯒꯤ ꯃꯈꯣꯏ ꯑꯁꯤ ꯈꯨꯗꯦꯡꯊꯥꯕꯤꯗ ꯂꯩꯕꯗꯒꯤ ꯅꯣꯡꯄꯣꯛ ꯑꯥꯏꯃꯣꯜ ꯍꯥꯏꯅ ꯈꯪꯅꯈꯤ꯫ ꯃꯁꯤꯗꯒꯤ ꯃꯈꯣꯏ ꯑꯥꯏꯃꯣꯜ ꯈꯨꯂꯦꯟ ꯀꯪꯂꯥꯕꯨꯡꯗ ꯂꯥꯛꯈꯤ꯫ ꯃꯈꯥ ꯇꯥꯔꯛꯄ ꯑꯣꯏꯅ ꯈꯨꯡꯒꯪ 14ꯃꯨꯛꯇ ꯈꯨꯟꯗꯥꯈꯤ꯫ ꯃꯈꯣꯏꯁꯤꯡ ꯑꯗꯨꯗꯤ ꯈꯨꯂꯦꯟ ꯑꯥꯏꯃꯣꯜ, ꯆꯥꯟꯗꯦꯜꯄꯣꯛꯄꯤ ꯑꯥꯏꯃꯣꯜ, ꯉꯥꯏꯔꯣꯡ ꯑꯥꯏꯃꯣꯜ, ꯈꯨꯟꯖꯥꯏ ꯑꯥꯏꯃꯣꯜ, ꯁꯥꯇꯨ ꯑꯥꯏꯃꯣꯜ, ꯀꯨꯝꯕꯤꯔꯩ ꯑꯥꯏꯃꯣꯜ, ꯎꯅꯥꯄꯥꯜ ꯑꯥꯏꯃꯣꯜ, ꯈꯨꯗꯦꯡꯊꯥꯕꯤ, ꯈꯥ ꯑꯥꯏꯃꯣꯜ, ꯂꯨꯆꯨꯜꯕꯨꯡ ꯑꯥꯏꯃꯣꯜ, ꯇꯨꯏꯈꯥꯡ ꯑꯥꯏꯃꯣꯜ ꯑꯁꯤꯅꯆꯤꯡꯕꯁꯤꯡꯅꯤ꯫ ꯈꯨꯟꯆꯥꯏꯁꯤꯡ ꯑꯁꯤꯁꯨ ꯌꯦꯛ ꯁꯂꯥꯏ ꯍꯥꯏꯕ ꯆꯠꯅꯩ꯫ ꯈꯨꯟꯆꯥꯏꯁꯤꯡ ꯑꯁꯤ ꯑꯍꯥꯟꯕꯗ ꯀꯥꯕꯣ ꯇꯝꯄꯥꯛꯇ ꯕꯔꯃꯥꯁꯤꯡꯒꯤ ꯅꯤꯡꯊꯧ ꯎ ꯑꯪꯖꯌꯥꯅ ꯄꯥꯟꯕ ꯃꯇꯝꯒꯤ ꯃꯃꯥꯡꯗꯒꯤ ꯇꯥꯔꯝꯕ ꯊꯦꯡꯅꯩ꯫ ꯂꯣꯏꯅꯅ
1782 AD ꯑꯗꯨꯋꯥꯏꯗ ꯈꯨꯟꯆꯥꯏꯒꯤ ꯂꯥꯟꯃꯤꯁꯤꯡꯅ ꯅꯤꯡꯊꯧ ꯎ ꯑꯪꯖꯥꯏꯕꯨ ꯑꯁꯥꯝꯒꯤ ꯑꯃꯁꯨꯡ ꯃꯅꯤꯄꯨꯔꯒꯤ ꯅꯤꯡꯊꯧꯁꯤꯡꯒꯤ ꯃꯊꯛꯇ ꯂꯥꯟꯗꯥꯕꯗ ꯃꯇꯦꯡ ꯄꯥꯡꯕꯤꯔꯝꯃꯤ꯫ ꯀꯨꯀꯤꯁꯤꯡꯅ ꯇꯃꯦꯡꯂꯣꯡꯕꯨ ꯂꯥꯏꯖꯤꯡ, ꯆꯨꯔꯥꯆꯥꯟꯄꯨꯔꯅ ꯂꯝꯀꯥ ꯑꯃꯁꯨꯡ ꯎꯈ꯭ꯔꯨꯜꯕꯨꯅ ꯆꯁꯥꯠ ꯍꯥꯏꯅ ꯂꯧꯔꯝꯃꯤ꯫ ꯍꯧꯖꯤꯛ ꯈꯪꯅꯔꯤꯕ ꯃꯩꯇꯩꯂꯣꯟ ꯑꯁꯤ ꯇꯤꯕꯦꯇ ꯕꯔꯃꯟ ꯂꯣꯟꯒꯤ ꯃꯅꯨꯡ ꯆꯟꯕ ꯑꯃꯁꯨꯡ ꯀꯨꯀꯤ ꯆꯤꯟꯒꯤ ꯂꯣꯟꯁꯤꯡꯒ ꯃꯥꯟꯅꯕ ꯃꯔꯝꯅ ꯂꯣꯜꯒꯤ ꯃꯔꯝꯗ ꯌꯥꯝꯅ ꯈꯪ ꯍꯩꯔꯕ ꯖꯤ. ꯑꯦ. ꯒꯤꯌꯔꯁꯟꯅꯆꯤꯡꯕꯅ ꯍꯥꯏꯔꯤ ꯃꯗꯨꯗꯤ ꯃꯤꯇꯩꯂꯣꯟ ꯑꯃꯁꯨꯡ ꯑꯇꯩ ꯆꯤꯡꯃꯤꯁꯤꯡꯒꯤ ꯂꯣꯜꯁꯤꯡ ꯑꯁꯤ ꯆꯞ ꯃꯥꯟꯅꯕ ꯃꯔꯨ ꯑꯃꯗꯒꯤ ꯍꯧꯔꯛꯄꯅꯤ꯫ ꯃꯇꯧ ꯑꯁꯨꯝꯅ ꯀꯨꯀꯤ ꯑꯅꯧꯕ ꯍꯥꯏꯕꯗꯤ ꯁꯤꯡꯁꯣꯟ ꯐꯨꯔꯨꯞ ꯑꯁꯤ ꯃꯩꯇꯩ ꯐꯨꯔꯨꯞꯇ ꯁꯒꯣꯜꯕꯟ ꯁꯥꯒꯩꯗ ꯇꯤꯟꯁꯤꯟꯈꯤ ꯑꯃꯁꯨꯡ ꯇꯔꯥꯎ ꯃꯤꯇꯩ ꯋꯥꯏꯈꯣꯡ ꯑꯁꯤꯁꯨ ꯄꯟꯕ ꯌꯥꯏ꯫ ꯇꯣꯉꯥꯟ ꯇꯣꯉꯥꯟꯕ ꯐꯨꯔꯨꯞ ꯀꯌꯥꯁꯤꯡ ꯑꯁꯤꯅ ꯃꯈꯣꯏꯒꯤ ꯀꯥꯡꯂꯨꯞꯀꯤ ꯃꯤꯁꯤꯡ ꯌꯦꯡꯉꯨꯔꯒ ꯈꯨꯗꯣꯡꯆꯥꯕ ꯌꯦꯡꯂꯒ ꯄꯨꯟꯁꯤꯟꯅꯕꯒꯤ ꯑꯌꯥꯕ ꯂꯧꯅꯈꯤꯕꯁꯨ ꯌꯥꯎꯈꯤ꯫ ꯐꯨꯔꯨꯞꯀꯤ ꯑꯣꯏꯕ ꯁꯦꯜ ꯊꯨꯝꯒꯤ ꯐꯤꯚꯝ ꯐꯠꯂꯛꯇꯕ ꯑꯗꯨꯗꯒꯤꯁꯨ ꯃꯊꯛꯇ ꯂꯩꯉꯥꯛꯂꯣꯟꯒꯤ ꯑꯣꯏꯕ ꯀꯌꯥ ꯑꯁꯤꯗꯒꯤ ꯐꯨꯔꯨꯞꯁꯤꯡꯅ ꯅꯥꯀꯜ ꯑꯃꯔꯣꯝꯗ ꯑꯃꯨꯛ ꯇꯣꯉꯥꯟ ꯇꯣꯉꯥꯟꯅ ꯇꯥꯕ ꯍꯧꯅꯔꯛꯈꯤ꯫ ꯃꯈꯣꯏ ꯃꯁꯥꯒꯤ ꯈꯨꯗꯣꯡꯆꯥꯒꯗꯕ ꯌꯦꯡꯂꯒ ꯐꯨꯔꯨꯞ ꯑꯃꯗ ꯄꯨꯟꯁꯤꯟꯕꯒꯤ ꯊꯧꯑꯣꯡꯁꯨ ꯂꯩꯈꯤ꯫ ꯃꯇꯧ ꯑꯁꯨꯝꯅ ꯆꯠꯊꯔꯛꯄꯗꯒꯤ ꯃꯤꯇꯩꯒꯤ ꯃꯅꯥꯎꯁꯨ ꯄꯨꯟꯁꯤꯟꯕ ꯍꯧꯔꯛꯈꯤ꯫ ꯃꯩꯇꯩꯁꯤꯡꯅ ꯑꯆꯧꯕ ꯐꯨꯔꯨꯞ ꯑꯣꯏꯔꯤꯕ ꯑꯁꯤ ꯑꯩꯈꯣꯏꯒꯤ ꯂꯣꯜ ꯏꯅꯥꯠꯇ ꯆꯠꯅꯕꯤꯗ ꯄꯨꯟꯁꯤꯟꯕꯒꯤ ꯃꯑꯣꯡ ꯑꯃ ꯂꯩꯔꯛꯏ꯫ ꯑꯗꯨꯒ ꯆꯤꯡꯃꯤꯁꯤꯡꯅ ꯇꯣꯈꯥꯏ ꯇꯥꯅꯕꯒꯤ ꯃꯑꯣꯡꯗ ꯀꯥꯡꯂꯨꯞ 33 ꯂꯣꯝ ꯍꯧꯖꯤꯛ ꯈꯥꯏꯗꯣꯛꯏꯕꯁꯤ ꯅꯥꯒꯥ ꯀꯨꯀꯤ ꯍꯥꯏꯕ ꯑꯁꯤꯒꯤ ꯃꯅꯨꯡꯗꯅꯤ꯫ ꯃꯁꯤꯗ ꯅꯠꯇꯅ ꯃꯃꯥꯡꯉꯩꯗꯒꯤ ꯅꯣꯡꯄꯣꯛ ꯍꯥꯔꯝ ꯑꯃꯁꯨꯡ ꯅꯣꯡꯆꯨꯞ ꯍꯥꯔꯝ ꯍꯥꯏꯕ ꯃꯤ ꯀꯥꯡꯂꯨꯞ ꯑꯃꯁꯨ ꯑꯩꯈꯣꯏꯒꯤ ꯈꯨꯟꯅꯥꯏꯗ ꯏꯇꯤꯟꯈꯤ ꯍꯥꯏꯕꯁꯤꯅꯤ꯫ ꯃꯇꯥꯡ ꯑꯁꯤꯗ ꯉꯁꯤꯒꯤ ꯀꯨꯀꯤ ꯈꯨꯟꯆꯥꯏꯒꯤ ꯍꯧꯔꯛꯐꯝꯒꯤ ꯅꯩꯅꯖꯕ ꯇꯥꯡꯀꯛ ꯑꯁꯤꯗ ꯂꯣꯏꯁꯤꯟꯖꯔꯦ꯫ ꯃꯈꯥ ꯇꯥꯅ ꯈꯪꯕꯤꯅꯤꯡꯕ ꯂꯩꯔꯒꯁꯨ ꯑꯗꯣꯝꯅ ꯃꯈꯥꯒꯤ ꯀꯃꯦꯟ ꯁꯦꯛꯁꯟꯗ ꯐꯣꯡꯗꯣꯛꯄꯤꯔꯝꯃꯨ ꯑꯃꯁꯨꯡ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯑꯅꯧ ꯑꯅꯧꯕ ꯇꯣꯄꯤꯛ ꯄꯨꯊꯣꯛꯄꯗ ꯑꯗꯣꯝꯒꯤ ꯇꯧꯕꯤꯃꯜ ꯑꯃꯁꯨꯡ ꯑꯗꯣꯝꯒꯤ ꯃꯇꯦꯡ ꯄꯥꯡꯕꯤꯌꯨ ꯍꯥꯏꯅ ꯅꯣꯜꯂꯨꯛꯅ ꯍꯥꯏꯖꯔꯤ꯫